ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯚꯦꯂꯦꯟꯇꯤꯅꯥ ꯄꯦꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯀꯨꯁꯨꯝ ꯃꯥꯒꯤ ꯀꯥ ꯑꯗꯨꯗ ꯂꯩꯔꯤꯕ ꯁꯛꯌꯦꯡ ꯃꯤꯡꯁꯦꯜ ꯃꯃꯥꯡ ꯑꯗꯨꯗ ꯐꯝꯗꯨꯅ ꯃꯃꯥꯏ ꯃꯃꯤꯠꯇꯨ ꯑꯀꯦ ꯑꯃꯧꯒꯤ ꯄꯣꯠꯆꯩꯁꯤꯡ ꯑꯗꯨꯅ ꯌꯦꯛꯁꯤꯟ ꯇꯩꯁꯤꯜꯂꯤ꯫ ꯀꯨꯁꯨꯝ ꯑꯁꯨꯛꯀꯤ ꯃꯇꯤꯛ ꯃꯁꯛ ꯃꯇꯧ ꯐꯖꯩ꯫ ꯍꯥꯟꯅꯗꯒꯤ ꯈꯔ ꯐꯖꯕ ꯑꯗꯨꯒꯤ ꯃꯊꯛꯇ ꯈꯨꯠꯁꯦꯝꯒꯤ ꯑꯣꯏꯕ ꯑꯀꯦ ꯑꯃꯧꯒꯤ ꯄꯣꯠꯆꯩꯁꯤꯡ ꯑꯗꯨ ꯇꯩꯁꯤꯟꯕꯗꯒꯤꯗꯤ ꯐꯖꯕꯗ ꯂꯝꯕꯥ ꯂꯩꯇ꯭ꯔꯦ ꯍꯥꯏꯕ ꯌꯥꯏ꯫ ꯃꯆꯤꯟꯕꯥꯜ ꯑꯗꯨꯁꯨ ꯉꯥꯡꯁꯪ ꯉꯥꯡꯅ ꯁꯪꯂꯤ꯫ ꯃꯇꯥꯡ ꯑꯗꯨꯗ ꯃꯥꯒꯤ ꯅꯨꯄꯥ ꯊꯋꯥꯟꯗꯨ ꯆꯪꯂꯛꯏ꯫ "ꯇꯨꯕꯤ, ꯅꯪꯕꯨ ꯂꯣꯏꯁꯤꯟꯕ ꯂꯣꯏꯗ꯭ꯔꯤꯕꯣ ꯍꯧꯖꯤꯛꯐꯥꯎ?" "ꯂꯣꯏꯔꯦ ꯃꯈꯣꯏꯇꯥ." "ꯈꯔ ꯀꯦꯔꯗꯤ ꯌꯥꯔꯦꯅꯦ ꯅꯪꯕꯣ꯫ ꯀꯩꯅꯣ ꯅꯃꯥꯏ ꯅꯨꯃꯤꯠꯇꯨꯕꯨ ꯑꯗꯨꯛ ꯌꯥꯝꯅ ꯌꯦꯛꯁꯤꯟ ꯇꯩꯁꯤꯜꯂꯤꯕꯗꯨꯕꯣ?" "ꯈꯔ ꯀꯦꯗ꯭ꯔꯕꯗꯤ ꯀꯩꯅꯣ, ꯑꯩꯁꯦ ꯏꯁꯩ ꯁꯛꯄꯤ ꯖꯒꯣꯏ ꯁꯥꯕꯤ ꯀꯨꯁꯨꯝ ꯍꯥꯏꯗꯅ ꯏꯃꯤꯡꯁꯦ ꯈꯨꯜ ꯂꯩꯀꯥꯏ ꯑꯁꯤꯗ ꯁꯦꯒꯥꯛ ꯈꯥꯏꯅ ꯆꯠꯂꯤꯕꯅꯤ꯫ ꯑꯗꯨꯅ ꯍꯦꯛꯇ ꯇꯖꯨꯞ ꯆꯠꯄ ꯌꯥꯕ꯭ꯔꯣ?" "ꯍꯣꯏꯅꯦ ꯑꯗꯨꯕꯨ ꯅꯃꯥꯏꯒꯗꯣ ꯑꯝꯇ ꯌꯥꯔꯣꯏꯅꯦ꯫ ꯈꯔ ꯂꯩꯔꯕꯗꯤ ꯅꯃꯥꯏꯒꯗꯣ ꯂꯣꯏꯅ ꯁꯣꯛꯄ ꯇꯥꯔꯦ." "ꯃꯥꯏ ꯁꯣꯛꯅꯤꯅ ꯑꯩꯕꯨ ꯀꯣꯅꯨꯡ ꯀꯥꯕꯁꯤꯗ ꯀꯦꯗꯅ ꯆꯠꯂꯣ ꯍꯥꯏꯔꯤꯕ꯭ꯔꯣ ꯃꯈꯣꯏꯇꯥ?" "ꯍꯣꯏ ꯌꯥꯔꯦ, ꯁꯤ ꯂꯣꯏꯁꯤꯜꯂꯣ꯫ ꯆꯥꯛꯀ ꯂꯣꯏꯔꯝꯂꯕꯅꯤ ꯑꯩꯅ꯫ ꯆꯥꯛꯇꯣ ꯈꯔ ꯆꯥꯊꯣꯛꯂꯒ ꯆꯠꯅꯕ ꯇꯧ꯫ ꯑꯩꯁꯨ ꯊꯕꯛ ꯆꯠꯄ ꯊꯦꯡꯅꯕꯅꯤ." "ꯃꯈꯣꯏꯇꯥꯗꯤ ꯆꯥꯔꯕ꯭ꯔꯣ?" "ꯆꯥꯗ꯭ꯔꯤꯗ ꯑꯩꯁꯨ꯫ ꯃꯥꯏ ꯃꯤꯠꯁꯦ ꯃꯩꯈꯨ ꯃꯔꯛꯇ ꯆꯥꯛ ꯊꯣꯡꯂꯨꯕꯒꯤ ꯃꯤꯠ ꯊꯨꯞꯄꯅ ꯌꯥꯗ꯭ꯔꯦ꯫ ꯃꯥꯏ ꯃꯤꯠꯁꯦ ꯑꯝꯇ ꯇꯥꯊꯣꯛꯈꯤꯒꯦ, ꯑꯗꯨꯒ ꯏꯔꯦꯟꯖꯅ ꯆꯥꯔꯒꯦ ꯇꯧꯕꯅꯤ." "ꯍꯣꯏ, ꯑꯗꯨꯗꯤ ꯑꯩ ꯆꯥꯛ ꯊꯤꯔꯝꯃꯒꯦ ꯃꯈꯣꯏꯇꯥ꯫ ꯏꯃꯥꯗꯨꯕꯨ ꯑꯉꯥꯡ ꯊꯦꯝꯅꯤ ꯍꯥꯏꯔꯝꯃꯗꯥꯏꯅꯦ, ꯀꯥꯏ ꯌꯧꯈ꯭ꯔꯕꯅꯣ ꯈꯪꯗꯦ." ꯑꯁꯨꯝꯅ ꯆꯥꯛ ꯑꯗꯨ ꯆꯥꯃꯤꯟꯅꯔꯤ꯫ ꯑꯗꯨꯒ ꯃꯇꯩ ꯃꯅꯥꯎ ꯑꯅꯤꯗꯨ ꯃꯥꯒꯤ ꯃꯊꯧ ꯆꯠꯅꯕ ꯊꯣꯛꯂꯛꯏ꯫ ꯃꯣꯏꯅ ꯊꯕꯛ ꯆꯠꯄꯒꯤ ꯊꯣꯛꯂꯛꯄꯗ ꯃꯅꯦꯝ ꯏꯕꯦꯝꯃ ꯇꯣꯝꯕꯤ ꯁꯅꯥꯅ ꯃꯁꯨ ꯅꯨꯄꯥꯗꯨ ꯄꯣꯔꯒ ꯆꯪꯂꯛꯄꯗ ꯎꯕꯗ, "ꯏꯃꯥ, ꯑꯉꯥꯡꯗꯨꯕꯨ ꯇꯨꯝꯈ꯭ꯔꯕ꯭ꯔꯣ?" "ꯇꯨꯝꯈ꯭ꯔꯦ꯫ ꯅꯣꯏꯁꯨ ꯏꯁꯨ ꯊꯣꯏꯕꯅ ꯇꯨꯝꯂꯤꯉꯩꯁꯤꯗꯅꯦ ꯆꯠꯍꯧꯔꯣ, ꯅꯠꯇ꯭ꯔꯕꯗꯤ ꯑꯃꯨꯛ ꯍꯧꯒꯠꯂꯛꯂꯕꯗꯤ ꯅꯤꯡꯉꯥꯏ ꯇꯧꯔꯛꯑꯅꯤ." "ꯍꯣꯏ ꯏꯃꯥ, ꯏꯃꯥꯒꯤ ꯆꯥꯛ ꯊꯤꯔꯒ ꯁꯃꯨꯛ ꯃꯊꯛꯇ ꯀꯨꯞꯂꯒ ꯊꯅꯝꯂꯕꯅꯤ." ꯍꯣꯏꯅꯦ, ꯏꯃꯥꯒꯤꯗꯤ ꯀꯔꯤꯝꯇ ꯈꯜꯂꯨꯅꯣ." ꯊꯋꯥꯟꯁꯨ ꯃꯐꯤ ꯂꯣꯏꯁꯤꯟꯕ ꯂꯣꯏꯔꯗꯨꯅ ꯊꯣꯛꯂꯛꯏ꯫ ꯇꯣꯝꯕꯤ ꯁꯅꯥꯅ, "ꯏꯕꯨꯡꯉꯣ, ꯅꯪꯁꯨ ꯊꯣꯛꯂꯛꯂꯕ꯭ꯔꯥ?" "ꯍꯣꯏ ꯏꯃꯥ, ꯑꯩꯈꯣꯏ ꯑꯃꯨꯛ ꯆꯠꯂꯨꯈꯤꯒꯦ." "ꯅꯤꯡꯊꯤꯅ ꯆꯠꯂꯨꯀꯣ ꯅꯣꯏ ꯑꯅꯤ." ꯑꯁꯨꯝꯅ ꯃꯇꯩ ꯃꯅꯥꯎ ꯑꯅꯤꯗꯨ ꯊꯣꯛꯈ꯭ꯔꯦ꯫ ꯀꯨꯁꯨꯝ ꯁꯩꯁꯛꯄꯤ ꯖꯒꯣꯏ ꯁꯥꯕꯤꯅꯤ꯫ ꯅꯨꯡꯇꯤꯒꯤ ꯀꯣꯅꯨꯡ ꯀꯥꯗꯨꯅ ꯀꯣꯅꯨꯡꯒꯤ ꯑꯉꯝ ꯃꯊꯧ ꯐꯝꯅꯥꯏꯕꯁꯤꯡꯒꯤ ꯃꯆꯥ ꯃꯁꯨꯁꯤꯡꯕꯨ ꯖꯒꯣꯏ ꯏꯁꯩ ꯇꯝꯕꯤ꯫ ꯊꯋꯥꯟꯁꯨ ꯅꯨꯄꯥ ꯑꯃꯒꯤ ꯊꯕꯛ ꯏꯪꯈꯥꯡ ꯁꯨꯗꯨꯅ ꯁꯦꯜ ꯇꯥꯜꯂꯤ꯫ ꯃꯈꯣꯏ ꯃꯊꯧ ꯆꯠꯅꯈ꯭ꯔꯕꯗ ꯃꯃꯥꯏꯕꯦꯝꯃ ꯇꯣꯝꯕꯤ ꯁꯅꯥꯅ ꯌꯨꯝꯗ ꯃꯁꯨꯕꯨ ꯁꯪꯗꯨꯅ ꯂꯩꯍꯧꯏ꯫ ꯑꯁꯨꯝꯅ ꯃꯈꯣꯏꯒꯤ ꯏꯃꯨꯡꯁꯤ ꯌꯥꯝꯅ ꯅꯨꯡꯁꯤ ꯆꯥꯟꯅꯅ ꯂꯩꯃꯤꯟꯅꯔꯝꯃꯤ꯫ ꯑꯗꯨꯕꯨ ꯃꯤꯑꯣꯏꯕꯒꯤ ꯄꯨꯟꯁꯤꯗꯤ ꯃꯐꯝ ꯃꯇꯝꯅ ꯑꯍꯣꯡꯕ ꯍꯥꯏꯕꯗꯨ ꯑꯗꯨꯃꯛ ꯑꯣꯏꯔꯛꯏ꯫ ꯑꯁꯨꯛ ꯅꯨꯡꯁꯤ ꯆꯥꯟꯅꯅ ꯂꯩꯃꯤꯟꯅꯔꯤꯕ ꯏꯃꯨꯡꯁꯤꯗ ꯀꯔꯤ ꯑꯍꯣꯡꯕ ꯂꯥꯛꯄꯅꯣ ꯍꯥꯏꯕꯗꯨ ꯌꯦꯡꯕ ꯇꯥꯏ꯫ ꯀꯣꯅꯨꯡ ꯌꯧꯔꯕꯗ ꯀꯨꯁꯨꯝ ꯃꯌꯥꯝꯗ ꯖꯒꯣꯏ ꯏꯁꯩ ꯇꯝꯕꯤꯕ ꯂꯣꯏꯔꯗꯨꯅ ꯄꯣꯊꯥꯕ ꯑꯣꯏꯅ ꯐꯝꯗꯨꯅ ꯂꯩꯔꯤ꯫ ꯃꯇꯥꯡ ꯑꯗꯨꯗ ꯀꯣꯅꯨꯡꯒꯤ ꯄꯨꯡꯌꯩꯕ ꯑꯣꯏꯅ ꯂꯩꯔꯤꯕ ꯃꯧ ꯅꯍꯥ ꯎꯕ ꯌꯥꯗꯕ ꯃꯥꯏꯃꯨꯅ ꯀꯨꯁꯨꯝꯒꯤ ꯃꯅꯥꯛ ꯑꯗꯨꯗ ꯆꯪꯂꯛꯇꯨꯅ, "ꯑꯩꯈꯣꯏ ꯏꯕꯦꯝꯃ ꯀꯨꯁꯨꯝ ꯍꯣꯏꯅ ꯁꯥꯗꯔꯛꯄ ꯖꯒꯣꯏꯒꯤ ꯁꯥꯊꯦꯛꯁꯤꯗꯤ ꯄꯨꯡ ꯌꯩꯕ ꯅꯣꯏ ꯇꯥꯗꯍꯣꯏꯗꯤ ꯄꯨꯡ ꯌꯩꯐꯝꯒ ꯈꯪꯕꯖꯥꯠ ꯅꯠꯇꯦꯗ ꯇꯧꯔꯤꯕ꯫ ꯏꯕꯦꯝꯃ ꯀꯨꯁꯨꯝꯒꯤ ꯁꯥꯊꯦꯛ ꯌꯦꯡꯂꯤꯉꯩꯗ ꯄꯨꯡꯒꯤ ꯇꯥꯟꯒꯁꯦ ꯁꯣꯏꯒꯦ ꯇꯧꯗꯅ ꯀꯌꯥ ꯋꯥꯅꯗꯤ ꯌꯩꯈ꯭ꯔꯦ ꯉꯁꯤꯒꯤ ꯄꯨꯡꯁꯦ꯫ ꯇꯥꯗꯁꯤꯅ ꯍꯦꯛ ꯉꯥꯡꯊꯣꯔꯛꯄꯁꯤꯗꯤ ꯑꯣꯟꯊꯣꯛꯄ ꯉꯥꯛꯇ꯫ ꯑꯁꯦꯡꯕꯅꯤꯅꯦ ꯅꯪ ꯇꯥꯗꯅ ꯍꯥꯏꯔꯤꯁꯦ, ꯐꯥꯒꯤ ꯇꯧꯕꯒ ꯅꯠꯇꯦꯀꯣ꯫ ꯏꯕꯦꯝꯃ ꯀꯨꯁꯨꯝꯒꯤ ꯐꯖꯕꯁꯤꯗꯤ ꯀꯔꯤꯗ ꯍꯪꯉꯨꯔꯅꯤ, ꯂꯝ ꯌꯧꯅ ꯐꯖꯕ ꯍꯥꯏꯗꯣ ꯏꯕꯦꯝꯃ ꯍꯣꯏꯒꯤ ꯐꯖꯕꯁꯤꯗꯤ." "ꯑꯁꯦꯡꯕꯒꯤ ꯇꯥꯗ ꯑꯩꯁꯦ ꯐꯗꯤ ꯐꯖꯕ꯭ꯔꯥ?" "ꯏꯕꯦꯝꯃ ꯀꯨꯁꯨꯝꯒꯤ ꯐꯖꯕꯁꯤꯗꯤ ꯀꯔꯤꯗ ꯍꯪꯉꯨꯔꯅꯤ, ꯍꯥꯏꯗꯅ ꯀꯥꯟꯅꯗꯦ꯫ ꯁꯛꯇ ꯌꯦꯡꯉꯦ ꯃꯣꯏꯒꯤ ꯍꯦꯂꯣꯏ ꯑꯇꯣꯝꯕꯤ ꯀꯥꯏꯗꯣ, ꯑꯩꯈꯣꯏ ꯏꯕꯦꯝꯃ ꯀꯨꯁꯨꯝ ꯍꯣꯏꯕꯨ ꯐꯖꯕ ꯖꯥꯠꯅ ꯁꯤꯅꯤ ꯑꯩꯅ ꯈꯜꯂꯤꯕꯁꯦ꯫ ꯀꯨꯁꯨ ꯀꯨꯃꯦꯟꯅꯒ ꯃꯔꯣꯜ ꯑꯃ ꯄꯥꯝꯂꯤꯕ, ꯑꯗꯒꯤ ꯅꯥꯄꯗ ꯁꯤꯜꯂꯤꯕ ꯅꯥꯁꯣ ꯉꯥꯡꯁꯪ ꯉꯥꯡꯕ ꯑꯗꯔ ꯒꯨꯂꯥꯞꯀꯗꯣ, ꯏꯕꯦꯝꯃꯒꯤ ꯅꯥꯄꯗ ꯁꯤꯟꯕꯗ ꯏꯕꯦꯝꯃꯒꯤ ꯃꯇꯤꯛ ꯃꯌꯥꯏꯅ ꯍꯦꯟꯃꯟꯈꯤꯕꯅ ꯏꯀꯥꯏꯗꯅ ꯑꯗꯔ ꯒꯨꯂꯥꯞꯀꯤ ꯂꯩꯅꯥꯒꯗꯣ ꯂꯣꯏꯅ ꯈꯨꯏꯊꯈ꯭ꯔꯦꯅꯦ ꯇꯧꯔꯤꯁꯦ." "ꯍꯩꯃꯥ, ꯑꯩꯗꯤ ꯅꯍꯥꯟꯈꯩ ꯈꯪꯗꯦ, ꯇꯥꯗꯗꯤ ꯋꯥ ꯉꯥꯡꯕ ꯁꯛꯄꯒ ꯌꯥꯝ ꯍꯩꯔꯝꯂꯤꯕ ꯖꯥꯠ ꯑꯣꯏꯔꯦ." "ꯋꯥ ꯉꯥꯡꯕ ꯍꯩꯕꯒꯤ ꯋꯥ ꯅꯠꯇꯦꯗ, ꯁꯤꯗꯤ ꯏꯕꯦꯝꯃꯒꯤ ꯐꯖꯕ ꯁꯛꯇꯝꯗꯨ ꯎꯕꯗ ꯃꯊꯟꯇ ꯋꯥꯈꯜꯗ ꯊꯣꯛꯆꯔꯛꯄꯅꯤꯗ꯫ ꯇꯥꯗꯅ ꯅꯆꯜꯕꯨ ꯅꯨꯡꯁꯤꯕꯤꯕꯒꯤ ꯄꯪꯊꯥꯗ ꯊꯥꯒꯠꯄꯒꯤ ꯋꯥꯅꯤꯗ꯫ ꯃꯤ ꯑꯩꯈꯣꯏꯅ ꯐꯖꯗꯅ ꯀꯌꯥꯕꯨ ꯐꯖꯔꯨꯅꯤꯒꯦ? ꯀꯣꯅꯨꯡꯁꯤꯗ ꯉꯥꯟꯊꯣꯏꯔꯤꯕ ꯂꯩ ꯃꯔꯦꯝꯕꯤ ꯍꯣꯏꯒꯤ ꯈꯖꯥꯏ ꯅꯥꯝꯃ ꯌꯧꯕ ꯖꯥꯠ ꯅꯠꯇꯦꯗ." "ꯑꯦ, ꯀꯗꯥꯏꯗꯒꯤ ꯃꯤꯅꯒ ꯇꯥꯔꯕꯗꯤ ꯑꯩꯁꯦ
ꯑꯉꯥꯡ ꯑꯣꯜꯍꯟꯒꯦ ꯍꯥꯏꯅꯤꯀꯣ ꯑꯩꯈꯣꯏꯒꯤ ꯂꯩ ꯃꯔꯦꯝꯕꯤ ꯀꯥꯏꯁꯤꯗꯤ ꯑꯥꯗ ꯂꯩꯍꯧꯔꯦꯗ ꯃꯥꯅ ꯀꯣꯅꯨꯡꯒꯤ ꯂꯩ ꯃꯔꯦꯝꯕꯤꯅꯤ ꯍꯥꯏꯕꯒꯤ ꯑꯗꯨꯛ ꯃꯌꯥꯝꯅ ꯊꯥꯒꯠꯅꯕꯒꯤ ꯋꯥꯠ ꯑꯁꯦꯡꯕꯗꯗꯤ ꯑꯩꯈꯣꯏ ꯏꯕꯦꯝꯃ ꯍꯣꯏꯅ ꯌꯥꯝ ꯊꯤꯅ ꯍꯦꯜꯂꯤꯗ ꯐꯖꯕ ꯇꯥꯗꯁꯤꯃ ꯃꯤꯅꯒ ꯇꯥꯔꯗꯤ ꯑꯩꯈꯣꯏ ꯑꯅꯤꯃꯛ ꯑꯉꯥꯡ ꯑꯣꯜꯍꯟꯕ ꯁꯣꯏꯔꯣꯏꯀꯣ ꯃꯤꯒꯤ ꯀꯣꯅꯨꯡꯒꯤ ꯂꯩ ꯃꯔꯦꯝꯕꯤꯒ ꯀꯩꯁꯨ ꯂꯩꯇ꯭ꯔꯕꯤ ꯖꯒꯣꯏ ꯁꯥꯕꯤ ꯑꯩꯒ ꯂꯝꯕꯥ ꯇꯧꯕꯒꯤ ꯏꯇꯤꯛꯀ ꯂꯩꯖꯗꯦꯀꯣ ꯑꯁꯦꯡꯕꯗ ꯁꯨꯝ ꯍꯥꯏꯕꯅꯤꯗ ꯍꯣꯏ ꯑꯗꯨ ꯇꯥꯗ ꯑꯩꯁꯨ ꯆꯠꯅꯕ ꯇꯧꯔꯒꯦ ꯃꯇꯝꯁꯤ ꯐꯅ ꯊꯦꯡꯂꯦ ꯆꯠꯂꯒꯦ ꯍꯥꯏꯔꯤꯔꯣ ꯀꯔꯤꯅꯣ ꯃꯇꯝꯗꯤ ꯌꯥꯝꯅ ꯊꯦꯡꯕ ꯑꯣꯏꯗ꯭ꯔꯤꯗ ꯉꯥꯏꯍꯥꯛꯇ ꯐꯝꯂꯒ ꯋꯥꯔꯤ ꯁꯥꯟꯅꯈꯤꯁꯦ ꯀꯣꯟꯅ ꯑꯃꯨꯛ ꯁꯥꯟꯅꯔꯁꯤ ꯌꯨꯝꯗ ꯏꯆꯥ ꯄꯤꯛꯄꯗꯣ ꯅꯤꯡꯉꯥꯏ ꯇꯧꯔꯝꯕ ꯇꯥꯔꯦ ꯑꯁꯤ ꯍꯥꯏꯗꯨꯅ ꯀꯨꯁꯨꯝ ꯆꯠꯈ꯭ꯔꯤ ꯃꯥꯏꯃꯨ ꯆꯠꯈ꯭ꯔꯤꯕ ꯀꯨꯁꯨꯝꯗ ꯌꯦꯡꯗꯨꯅ ꯍꯩꯖꯩ ꯃꯥꯒꯤ ꯀꯨꯁꯨꯝ ꯍꯥꯏꯕꯤꯁꯦ ꯐꯗꯤ ꯑꯣꯈꯥꯛ ꯐꯖꯕ ꯖꯥꯠꯅꯤꯀꯣ ꯇꯨꯡꯂꯣꯝꯗꯒꯤ ꯌꯦꯡꯕ ꯐꯥꯎ ꯍꯦꯛ ꯐꯖꯩꯀꯣ ꯉꯔꯣꯏ ꯁꯕꯥꯟꯒ ꯃꯥꯜꯂꯗꯅ ꯏꯍꯦ ꯑꯩꯁꯨ ꯑꯣꯟꯊꯣꯛꯅ ꯀꯟꯅ ꯉꯥꯡꯈ꯭ꯔꯦ ꯇꯧꯔꯤꯁꯦ ꯃꯤꯅꯒ ꯇꯥꯔꯝꯗꯅꯕ ꯑꯩꯕꯨ ꯑꯃꯨꯛ ꯏꯁꯣꯞ ꯁꯣꯞꯅꯕ ꯇꯥꯔꯦ ꯀꯨꯁꯨꯝ ꯃꯥꯅ ꯌꯨꯝ ꯌꯧꯕꯗꯗꯤ ꯅꯨꯃꯤꯗꯥꯡ ꯋꯥꯏꯔꯝ ꯑꯣꯏꯔꯝꯂꯦ ꯇꯣꯝꯕꯤꯁꯅꯥ ꯃꯁꯨꯗꯨꯕꯨ ꯄꯣꯗꯨꯅ ꯂꯩꯔꯝꯃꯤ ꯃꯃꯧꯅ ꯆꯪꯂꯛꯄꯗ ꯎꯕꯗ ꯇꯣꯝꯕꯤꯁꯅꯥꯅ ꯃꯧ ꯅꯪ ꯍꯜꯂꯛꯂꯕ꯭ꯔꯥ ꯍꯣꯏ ꯏꯃꯥ ꯁꯦ ꯏꯁꯨ ꯊꯣꯏꯕꯁꯦ ꯍꯥꯟꯅꯝꯇ ꯃꯥꯌꯣꯛꯅꯧꯁꯦ ꯉꯁꯥꯏꯗꯒꯤ ꯀꯞꯄꯗ ꯑꯃꯨꯛ ꯇꯣꯏꯕ ꯂꯣꯏꯔꯦ ꯏꯃꯥ ꯊꯦꯝꯐꯝꯒ ꯈꯪꯗ꯭ꯔꯦ ꯍꯣꯏ ꯏꯃꯥ ꯀꯗꯥꯏ ꯏꯆꯥ ꯊꯣꯏꯕꯕꯨ ꯅꯤꯡꯉꯥꯏ ꯇꯧꯕ꯭ꯔꯣ ꯏꯃꯥ ꯂꯥꯛꯑꯦ ꯅꯨꯃꯤꯗꯥꯡꯒꯤ ꯃꯇꯝꯅꯤ ꯃꯈꯣꯏꯒꯤ ꯏꯃꯨꯡꯗꯣ ꯆꯥꯛ ꯑꯗꯨ ꯄꯨꯟꯅ ꯆꯥꯃꯤꯟꯅꯔꯤ ꯀꯨꯁꯨꯝ ꯆꯥꯛ ꯆꯥꯔꯝꯕꯗꯒꯤ ꯃꯆꯥꯗꯨ ꯀꯞꯂꯛꯂꯝꯃꯤ ꯍꯩꯃꯥ ꯏꯁꯨ ꯊꯣꯏꯕꯁꯤꯃꯨꯛ ꯀꯞꯄ ꯃꯥꯜꯂꯤꯅꯦ ꯇꯧꯔꯤꯁꯦ ꯏꯃꯥ ꯑꯩ ꯀꯣꯟꯅ ꯆꯥꯔꯒꯦ ꯃꯈꯣꯏ ꯇꯥꯒ ꯏꯃꯥꯒ ꯑꯗꯨꯝ ꯆꯥꯕꯤꯔꯝꯃꯣ ꯑꯩ ꯑꯉꯥꯡꯁꯦ ꯑꯃꯨꯛꯇ ꯊꯦꯝꯂꯨꯈꯤꯒꯦ ꯍꯣꯏ ꯆꯥꯛ ꯉꯥꯏꯍꯥꯛ ꯆꯥꯕꯁꯤꯗ ꯆꯥꯐꯝꯒ ꯈꯪꯕꯖꯥꯠ ꯅꯠꯇꯦꯍꯦ ꯇꯧꯔꯤꯁꯦ ꯑꯉꯥꯡ ꯑꯄꯤꯛꯄ ꯆꯦꯜꯂꯕꯗꯤ ꯁꯤ ꯉꯥꯛꯇꯅꯤꯗꯅ ꯃꯇꯝ ꯈꯔꯗꯤ ꯋꯥꯈꯤꯕ ꯇꯥꯕꯅꯤ ꯈꯔ ꯂꯩꯔꯒ ꯑꯗꯨꯝ ꯐꯔꯅꯤꯗ ꯑꯗꯨꯕꯨꯗꯤ ꯑꯗꯣ ꯏꯃꯥꯒꯤ ꯊꯋꯥꯟ ꯏꯃꯥ ꯏꯆꯥꯗ ꯋꯥ ꯑꯃꯇ ꯍꯧꯗꯣꯛꯀꯦꯗꯅ ꯀꯨꯏꯔꯕꯅꯤ ꯑꯩꯅ ꯁꯤꯒꯤ ꯋꯥꯁꯦ ꯏꯆꯥꯗ ꯍꯧꯗꯣꯛꯀꯦ ꯈꯟꯕ ꯀꯩ ꯋꯥꯅꯣ ꯏꯃꯥꯅ ꯍꯥꯏꯗꯧꯗꯣ ꯑꯗꯨꯝ ꯍꯥꯏꯌꯨ ꯀꯩꯗꯧꯒꯦ ꯑꯇꯩꯒꯤ ꯅꯠꯇꯦꯗ ꯏꯃꯧꯁꯦ ꯃꯥꯒꯤ ꯖꯒꯣꯏ ꯏꯁꯩꯁꯦ ꯌꯥꯔꯗꯤ ꯃꯇꯝꯈꯔ ꯂꯦꯞꯅꯕ ꯅꯪꯃꯨꯛꯇ ꯍꯥꯏ ꯌꯦꯡꯉꯨꯗꯅ ꯀꯩꯗꯧꯔꯒꯦ ꯏꯃꯥ ꯀꯩꯗꯧꯕ ꯍꯥꯏꯕꯕꯨ ꯃꯥ ꯃꯁꯥꯁꯦ ꯍꯧꯖꯤꯛ ꯑꯉꯥꯡ ꯑꯄꯤꯛꯄꯁꯨ ꯆꯦꯜꯂꯤꯕꯅꯤ ꯑꯉꯥꯡꯁꯦ ꯅꯨꯃꯤꯠ ꯆꯨꯞꯄ ꯑꯃ ꯊꯥꯗꯣꯛꯂꯒ ꯃꯥꯅ ꯆꯠꯄꯁꯦ ꯑꯉꯥꯡꯒ ꯀꯨꯏꯅ ꯁꯦꯠꯅꯕꯁꯤ ꯏꯃꯥꯅ ꯀꯌꯥ ꯄꯥꯝꯗꯕ ꯑꯗꯒꯤ ꯃꯥ ꯃꯁꯥꯁꯨ ꯌꯥꯝ ꯅꯍꯥ ꯑꯣꯏꯔꯤ ꯃꯧ ꯃꯥꯅ ꯅꯨꯡꯇꯤꯒꯤ ꯀꯣꯅꯨꯡ ꯀꯥꯗꯅ ꯑꯁꯨꯝꯅ ꯇꯧꯕꯁꯦ ꯏꯃꯥꯗꯤ ꯀꯌꯥ ꯄꯥꯝꯗꯕ ꯏꯃꯥ ꯑꯩꯁꯨ ꯀꯔꯤ ꯍꯥꯏꯒꯗꯕꯅꯣ ꯈꯪꯗ꯭ꯔꯤꯗ ꯃꯥꯒꯤ ꯄꯥꯝꯖꯕꯤ ꯖꯒꯣꯏ ꯏꯁꯩꯁꯤꯕꯨ ꯑꯩꯅ ꯀꯔꯝꯅ ꯊꯥꯗꯣꯛꯑꯣ ꯍꯥꯏꯔꯨꯗꯧꯔꯤꯅꯣ ꯊꯥꯗꯣꯛꯑꯣ ꯍꯥꯏꯕ ꯅꯠꯇꯦꯗ ꯏꯃꯥꯅ ꯍꯥꯏꯕꯗꯤ ꯃꯇꯝꯈꯔ ꯂꯦꯞꯄꯒ ꯍꯌꯦꯡ ꯈꯔ ꯂꯩꯔꯒ ꯑꯉꯥꯡꯒꯁꯦ ꯈꯔ ꯆꯥꯎꯔꯒ ꯑꯃꯨꯛ ꯇꯧꯕ ꯌꯥꯏ ꯀꯩꯅꯣ ꯍꯧꯖꯤꯛꯇꯤ ꯃꯥ ꯃꯁꯥꯁꯦ ꯌꯥꯝ ꯅꯍꯥ ꯑꯣꯏꯔꯤ ꯑꯗꯨꯅ ꯏꯃꯥꯁꯨ ꯃꯥꯁꯦ ꯀꯣꯅꯨꯡꯗꯕꯨꯗꯤ ꯀꯥꯍꯟꯅꯤꯡꯗꯕ ꯀꯅꯥꯅ ꯈꯪꯅꯤ ꯃꯤꯅ ꯃꯃꯤꯠ ꯆꯣꯏꯔꯛꯑꯗꯤ ꯍꯣꯏ ꯃꯐꯝꯁꯦ ꯑꯩ ꯇꯞꯅ ꯍꯧꯗꯣꯛꯂꯒꯦ ꯃꯉꯣꯟꯗ ꯊꯋꯥꯟ ꯆꯥꯛ ꯑꯗꯨ ꯆꯥꯅ ꯍꯧꯈ꯭ꯔꯕ ꯅꯨꯃꯤꯠ ꯑꯃ ꯅꯤꯡꯁꯤꯡꯂꯛꯏ ꯈꯣꯡꯅꯥꯡ ꯃꯈꯣꯡ ꯑꯗꯨꯗ ꯐꯝꯗꯨꯅ ꯀꯨꯁꯨꯝꯕꯨ ꯊꯣꯛꯂꯛꯄ ꯉꯥꯏꯔꯤ ꯇꯥ ꯊꯋꯥꯟ ꯀꯌꯥꯝ ꯀꯨꯏꯔꯒꯦ ꯑꯩꯕꯨ ꯉꯥꯏꯕ ꯌꯥꯝ ꯀꯨꯏꯕꯗꯤ ꯅꯠꯇ꯭ꯔꯤꯗ ꯉꯥꯏꯍꯥꯛꯇꯤ ꯑꯣꯏꯔꯤ ꯁꯥꯎꯅꯨꯀꯣ ꯇꯥ ꯊꯋꯥꯟ ꯑꯩꯈꯣꯏ ꯖꯒꯣꯏ ꯇꯝꯕꯒꯤ ꯑꯣꯖꯥꯅ ꯖꯒꯣꯏ ꯃꯈꯥꯗꯣ ꯑꯗꯨꯝ ꯆꯠꯊꯔꯒ ꯂꯩꯗꯅ ꯊꯣꯛꯂꯛꯄꯗꯣ ꯐꯔꯛ ꯇꯥ ꯇꯧꯕꯅꯦꯕ ꯁꯥꯎꯗꯦꯗ ꯀꯩꯒꯤ ꯁꯥꯎꯗꯣꯏꯅꯣ ꯑꯗꯨꯅꯦꯕ ꯑꯗꯣ ꯇꯥ ꯊꯋꯥꯟ ꯅꯪꯁꯤ ꯌꯥꯝ ꯐꯩ ꯑꯩꯕꯣ ꯀꯩꯗ ꯐꯩꯅꯣ ꯍꯥꯏꯁꯤꯕꯣ ꯈꯪꯗꯦ ꯁꯨꯝ ꯅꯪꯁꯤ ꯌꯥꯝ ꯐꯩꯌꯦꯕ ꯃꯤ ꯑꯇꯩꯒꯤ ꯅꯨꯄꯥꯒ ꯃꯥꯟꯅꯗꯦ ꯀꯃꯥꯏꯅ ꯃꯥꯟꯅꯗ꯭ꯔꯤꯕ ꯑꯗꯨꯕꯨꯔꯥ ꯃꯤ ꯏꯇꯥ ꯃꯌꯥꯝꯒꯤ ꯅꯨꯄꯥꯗꯤ ꯑꯩꯈꯣꯏꯒꯤ ꯏꯇꯥꯁꯤꯡꯅ ꯖꯒꯣꯏ ꯏꯁꯩ ꯇꯝꯕ ꯆꯠꯄꯒꯤ ꯈꯠꯅꯕꯒ ꯆꯩꯅꯕꯒ ꯑꯗꯨꯒ ꯇꯥ ꯊꯋꯥꯟꯗꯤ ꯑꯩꯉꯣꯟꯗ ꯅꯣꯡꯃꯇ ꯀꯩꯁꯨ ꯍꯥꯏꯗꯦ ꯀꯔꯤꯕꯨ ꯍꯥꯏꯗꯣꯔꯤꯒꯦ ꯁꯤꯗ ꯑꯩꯅ ꯃꯁꯤꯗꯤ ꯅꯪꯒꯤ ꯑꯄꯥꯝꯕꯅꯤ ꯃꯤꯒꯤ ꯄꯥꯝꯖꯕ ꯁꯤꯟꯐꯝꯗ ꯆꯠꯆꯕꯗ ꯑꯩꯅ ꯀꯔꯤꯕꯨ ꯍꯥꯏꯗꯧꯔꯤꯒꯦ ꯑꯗꯨꯗꯤ ꯇꯥ ꯊꯋꯥꯟ ꯑꯩꯅ ꯍꯌꯦꯡꯋꯥꯏ ꯅꯣꯏꯗ ꯂꯩꯔꯒ ꯑꯩꯅ ꯖꯒꯣꯏ ꯏꯁꯩ ꯃꯈꯥ ꯇꯥꯅ ꯇꯧꯕꯗ ꯇꯥ ꯊꯋꯥꯟ ꯀꯩꯁꯨ ꯍꯥꯏꯔꯣꯏꯗ꯭ꯔꯥ ꯍꯥꯏꯔꯣꯏꯗ ꯅꯪꯒꯤ ꯑꯄꯥꯝꯕꯗꯣ ꯍꯌꯦꯡꯋꯥꯏ ꯑꯩꯈꯣꯏꯗ ꯂꯩꯔꯁꯨ ꯑꯩꯅ ꯑꯗꯨꯝ ꯇꯧꯒꯅꯤꯗ ꯅꯪ ꯑꯗꯨꯒꯤꯗꯤ ꯀꯩꯁꯨ ꯋꯥꯔꯨꯅꯣ ꯑꯁꯦꯡꯕ ꯑꯁꯦꯡꯕ ꯇꯥ ꯊꯋꯥꯟ ꯅꯪꯁꯤ ꯌꯥꯝ ꯅꯨꯡꯁꯤꯌꯦ ꯑꯁꯨꯝꯅ ꯊꯋꯥꯟꯅ ꯋꯥꯈꯜ ꯑꯃꯗ ꯃꯪꯗꯨꯅ ꯂꯩꯔꯤꯉꯩ ꯀꯨꯁꯨꯝꯅ ꯃꯣꯏꯇꯥ ꯀꯔꯤ ꯍꯥꯏꯒꯦ ꯀꯩꯗꯧꯔꯒꯦ ꯇꯨꯃꯤꯟꯅ ꯁꯨꯝ ꯃꯪꯂꯒ ꯂꯩꯔꯤꯕꯗꯨꯕꯣ ꯀꯩꯁꯨ ꯇꯧꯗꯦꯗ ꯏꯆꯥ ꯊꯣꯏꯕꯗꯤ ꯇꯨꯝꯍꯧꯔꯕ꯭ꯔꯣ ꯇꯨꯝꯍꯧꯔꯦ ꯑꯩꯁꯨ ꯃꯥ ꯇꯨꯝꯂꯤꯉꯩꯁꯤꯗ ꯆꯥꯛꯁꯦ ꯑꯝꯇ ꯆꯥꯍꯧꯒꯦ ꯇꯧꯕꯅꯤ ꯆꯥꯔꯣ ꯑꯩꯁꯨ ꯅꯪ ꯆꯥꯕꯗꯣ ꯉꯥꯏꯕꯤꯒꯦ ꯅꯇꯣꯝꯇ ꯆꯥꯕꯗꯣ ꯅꯨꯡꯉꯥꯏꯔꯣꯏ
ꯑꯁꯨꯝꯅ ꯃꯇꯝ ꯈꯔꯁꯨ ꯍꯧꯈꯤ ꯍꯥꯟꯅꯒꯤ ꯃꯇꯧꯒꯨꯝ ꯊꯋꯥꯟꯁꯨ ꯃꯥꯒꯤ ꯊꯕꯛ ꯆꯠꯐꯝ ꯊꯣꯛꯄ ꯆꯠꯂꯝꯃꯤ ꯑꯗꯨꯒ ꯀꯨꯁꯨꯝꯁꯨ ꯀꯣꯅꯨꯡꯗ ꯑꯗꯨꯃꯛ ꯖꯒꯣꯏ ꯏꯁꯩ ꯇꯝꯕꯤꯕ ꯆꯠꯂꯝꯃꯤ ꯀꯣꯅꯨꯡꯗꯅꯤ ꯃꯥꯏꯃꯨꯅ ꯀꯨꯁꯨꯝꯒꯤ ꯃꯅꯥꯛꯇ ꯅꯣꯡꯃꯒꯤ ꯅꯛꯁꯤꯟꯅꯕ ꯑꯗꯨꯝ ꯇꯧꯔꯝꯃꯤ ꯅꯣꯡꯃꯒꯤ ꯅꯨꯃꯤꯠꯅꯤ ꯊꯕꯛ ꯃꯐꯝꯗꯅꯤ ꯇꯣꯝꯕꯅ ꯏꯇꯧ ꯊꯋꯥꯟ ꯅꯪꯕꯨ ꯉꯥꯏꯍꯥꯛꯇ ꯄꯣꯊꯥꯈꯣꯅꯦ ꯅꯁꯥꯗꯣ ꯋꯥꯕꯅ ꯌꯥꯔꯣꯏꯕ ꯊꯕꯛꯄꯨ ꯁꯨꯝ ꯂꯦꯞꯇꯅ ꯁꯨꯏ ꯍꯥꯏꯕꯅꯤꯗ ꯁꯤꯕ ꯇꯥꯔꯤꯃꯤ ꯅꯪꯕꯨ ꯀꯩꯗꯧꯔꯨꯅꯤ ꯁꯨꯗꯧꯒꯤ ꯁꯨꯗꯧꯕ ꯑꯗꯨꯝ ꯆꯞ ꯃꯥꯟꯅꯩ ꯑꯝꯍꯥꯅꯤ ꯑꯃꯨꯛ ꯃꯇꯝ ꯃꯥꯡꯍꯟꯗꯨꯅ ꯂꯩꯗꯧ ꯁꯔꯨꯛꯄꯨꯗꯤ ꯉꯟꯇꯥ ꯂꯣꯏꯁꯤꯟꯗꯨꯅ ꯌꯨꯝꯗ ꯍꯟꯈꯤꯕꯅ ꯐꯩ ꯇꯧꯕꯅꯤ ꯍꯣꯏꯅꯦ ꯑꯗꯨꯕꯣꯕ ꯃꯤꯀꯨꯞ ꯑꯃꯇꯪꯗꯤ ꯄꯣꯊꯥꯕ ꯌꯥꯏ ꯀꯩꯅꯣ ꯏꯇꯥꯎ ꯅꯪꯁꯨ ꯍꯣꯏꯁꯦ ꯏꯇꯥꯎꯅ ꯍꯥꯏꯔꯕꯅꯤꯅ ꯉꯥꯏꯍꯥꯛꯇꯕꯨ ꯐꯝꯈꯤꯒꯦ ꯍꯩꯍꯥ ꯏꯇꯥꯎꯗꯤ ꯅꯔꯥꯏꯕꯛ ꯄꯣꯠꯇꯧꯅ ꯐꯈ꯭ꯔꯦ ꯊꯕꯛ ꯋꯥꯅ ꯁꯨꯔꯕꯁꯨ ꯍꯣꯔꯦꯟ ꯌꯨꯝ ꯍꯟꯈꯤꯕꯗ ꯏꯆꯟ ꯀꯨꯁꯨꯝ ꯁꯛꯇ ꯆꯨꯗ ꯂꯝ ꯌꯧꯕꯤꯗꯨꯅ ꯏꯇꯥꯎꯒꯤ ꯁꯦꯕꯥ ꯇꯧꯕꯤꯗꯣꯏꯅꯤꯗꯣ ꯑꯗꯨꯒ ꯑꯩꯈꯣꯏꯒꯤꯗꯤ ꯀꯗꯥꯏꯗꯩꯅꯣ ꯌꯃꯥꯡ ꯎꯝꯁꯤꯟꯕ ꯉꯝꯗꯕꯤ ꯑꯃꯒꯤ ꯏꯁꯧ ꯇꯥꯔꯨꯅꯤ ꯈꯟꯕꯗ ꯌꯨꯝꯗ ꯍꯟꯅꯤꯡꯗꯦ ꯑꯁꯦꯡꯕ ꯏꯊꯧꯁꯤꯗꯤ ꯑꯣꯟꯊꯣꯛꯄ ꯅꯠꯇꯦꯅꯦ ꯑꯩꯅ ꯍꯥꯏꯔꯤꯕꯁꯦ ꯑꯁꯦꯡꯕꯅꯤ ꯑꯗꯨ ꯏꯇꯥꯎ ꯏꯆꯟ ꯀꯨꯁꯨꯝꯗꯨꯕꯨ ꯍꯥꯟꯅꯒꯤ ꯀꯣꯅꯨꯡꯗ ꯐꯝꯅꯥꯏꯕꯒꯤ ꯃꯆꯥꯁꯤꯡꯗꯨ ꯖꯒꯣꯏ ꯏꯁꯩ ꯇꯝꯕꯤꯕꯗꯨꯕꯨ ꯑꯗꯨꯝ ꯆꯠꯂꯤꯕ꯭ꯔꯣ ꯃꯥꯁꯨ ꯀꯣꯅꯨꯡꯗ ꯑꯗꯨꯝ ꯆꯠꯂꯤ ꯏꯆꯜ ꯀꯨꯁꯨꯝꯁꯨ ꯁꯦꯜꯗꯤ ꯐꯖꯅ ꯐꯪꯂꯝꯒꯅꯤꯕ ꯑꯗꯨꯗꯤ ꯌꯨꯝꯗ ꯏꯇꯥꯎꯕꯨ ꯅꯨꯡꯉꯥꯏꯅ ꯂꯩꯒꯦꯗꯤ ꯍꯥꯏꯗꯗꯅ ꯅꯨꯡꯁꯥ ꯃꯔꯛꯁꯤꯗ ꯑꯃꯨꯛ ꯊꯕꯛ ꯁꯨꯕ ꯂꯥꯛꯏꯕꯅꯦ ꯃꯥꯁꯨ ꯃꯥꯒꯤ ꯁꯦꯜ ꯇꯥꯟꯖꯁꯅꯨ ꯑꯗꯨꯒ ꯑꯩꯁꯨ ꯌꯨꯝꯒꯤ ꯅꯨꯄꯥ ꯑꯃ ꯑꯣꯏꯔꯒ ꯀꯔꯤꯒꯤ ꯅꯨꯄꯤꯅ ꯄꯨꯁꯤꯜꯂꯛꯄ ꯉꯥꯏꯔꯒ ꯂꯩꯗꯣꯏꯅꯣ ꯑꯩꯁꯨ ꯑꯩꯅ ꯉꯝꯅꯕ ꯑꯗꯨꯝ ꯊꯕꯛ ꯁꯨꯗꯨꯅ ꯁꯦꯜ ꯇꯥꯅꯤꯗ ꯑꯗꯨ ꯏꯇꯥꯎ ꯅꯪ ꯈꯔꯗꯤ ꯆꯦꯛꯁꯤꯜꯂꯨꯍꯦ ꯏꯆꯜ ꯀꯨꯁꯨꯝꯗꯣ ꯃꯁꯛ ꯃꯇꯧ ꯍꯥꯏꯔ ꯂꯝ ꯌꯧꯈꯩ ꯐꯖꯩ ꯑꯗꯒꯤ ꯅꯍꯥꯒ ꯑꯣꯏꯔꯦ ꯀꯅꯥꯅ ꯈꯪꯕ ꯉꯔꯥꯛꯄꯤꯅ ꯇꯥꯞ ꯂꯥꯎꯅ ꯂꯥꯛꯈ꯭ꯔꯗꯤ ꯏꯇꯥꯎ ꯋꯥꯍꯧꯅꯤꯕ ꯑꯩꯅ ꯍꯥꯏꯔꯤꯁꯦ ꯏꯇꯥꯎꯒꯤ ꯐꯅꯕ ꯍꯥꯏꯕꯅꯤꯀꯣ ꯂꯥꯟꯅ ꯂꯧꯅꯨ ꯊꯋꯥꯟ ꯇꯣꯝꯕꯅ ꯍꯥꯏꯔꯤꯕꯗꯨꯒꯤ ꯑꯥꯔꯊ ꯃꯥꯁꯨ ꯈꯪꯉꯤ ꯑꯁꯨꯝꯅ ꯃꯇꯝꯗꯤ ꯑꯁꯨꯝ ꯍꯧꯈꯤ ꯅꯣꯡꯃꯒꯤ ꯅꯨꯃꯤꯠꯅꯤ ꯀꯨꯁꯨꯝ ꯖꯒꯣꯏ ꯏꯁꯩ ꯇꯝꯕ ꯂꯣꯏꯔꯝꯗꯨꯅ ꯀꯣꯅꯨꯡ ꯑꯗꯣꯝꯗꯒꯤ ꯊꯣꯛꯂꯛꯏ ꯃꯥꯕꯨ ꯉꯁꯥꯏꯗꯒꯤ ꯊꯣꯛꯂꯛꯄ ꯉꯥꯏꯔꯤꯕ ꯃꯥꯏꯃꯨꯅ ꯃꯇꯥꯡ ꯆꯥꯅꯕ ꯁꯥꯗꯨꯅ ꯀꯨꯁꯨꯝꯒꯤ ꯃꯅꯥꯛꯇ ꯆꯪꯁꯤꯜꯂꯛꯇꯨꯅ ꯑꯩꯈꯣꯏ ꯏꯕꯦꯝꯃ ꯀꯨꯁꯨꯝꯕු ꯌꯨꯝꯗ ꯍꯟꯕꯤꯔꯒꯦ ꯍꯥꯏꯔꯤꯕ꯭ꯔꯣ ꯍꯩꯃꯥ ꯇꯥꯗ ꯑꯣꯏꯔꯦ ꯍꯣꯏ ꯌꯨꯝꯗ ꯍꯜꯂꯒꯦ ꯇꯧꯕꯅꯤ ꯇꯥꯗ ꯑꯣ ꯃꯄꯥꯕꯨ ꯆꯥꯟꯅꯔꯦ ꯇꯧꯔꯤꯁꯦ ꯑꯩꯁꯨ ꯍꯜꯂꯗꯧꯅꯤ ꯑꯗꯨꯗꯤ ꯄꯨꯟꯅ ꯍꯦꯛꯇ ꯆꯠꯃꯤꯟꯅꯈ꯭ꯔꯁꯤꯗꯣ ꯍꯣꯏ ꯌꯥꯏꯌꯦ ꯇꯥꯗ ꯉꯁꯥꯏꯗꯒꯤ ꯑꯩꯁꯨ ꯏꯊꯟꯇ ꯆꯠꯄ ꯇꯟꯗꯅ ꯂꯩꯔꯝꯂꯤꯕꯅꯤ ꯂꯝꯕꯤꯅ ꯃꯔꯣꯜ ꯑꯃ ꯁꯥꯡꯕꯅꯤ ꯍꯣꯏꯅꯦ ꯏꯆꯜ ꯏꯕꯦꯝꯃꯅ ꯅꯊꯟꯇ ꯆꯠꯄ ꯇꯜꯂꯦ ꯍꯥꯏꯔꯕꯅꯤꯅ ꯑꯗꯨ ꯑꯣꯏꯔꯒꯅ ꯍꯌꯦꯡꯗꯒꯤ ꯍꯦꯛꯇ ꯅꯪ ꯇꯥꯗꯒ ꯆꯠꯃꯤꯟꯅꯔꯁꯤ ꯍꯥꯏꯕꯕꯨ ꯀꯔꯤ ꯀꯥꯏꯒꯦ ꯌꯥꯏꯌꯦ ꯇꯥꯗ ꯋꯥꯔꯤ ꯋꯥꯇꯥꯏ ꯁꯥꯟꯅꯗꯅ ꯑꯁꯨꯝ ꯆꯠꯃꯤꯟꯅꯈꯤꯕ ꯑꯗꯣ ꯉꯟꯁꯨ ꯉꯜꯂꯤ ꯑꯁꯤꯗ ꯂꯩꯔꯤꯕ ꯃꯐꯝꯁꯤꯗ ꯁꯤꯡꯖꯨꯔ ꯀꯥꯡꯍꯧꯔ ꯀꯔꯤꯅꯣ ꯆꯥꯃꯤꯟꯅꯈꯤꯁꯤ ꯍꯥꯏꯕꯕꯨ ꯑꯩꯈꯣꯏ ꯏꯕꯦꯝꯃ ꯀꯨꯁꯨꯝꯅ ꯀꯔꯤꯕꯨ ꯍꯥꯏꯒꯅꯤ ꯍꯣꯏꯗ ꯆꯥꯛꯀ ꯂꯥꯝꯕꯅꯤ ꯍꯦꯛꯇ ꯆꯥꯔꯁꯤ ꯇꯥꯗ ꯑꯁꯨꯝꯅ ꯑꯅꯤꯗꯨꯅ ꯅꯣꯛꯅꯣꯛꯇꯅ ꯇꯧꯔꯤꯕ ꯃꯑꯣꯡꯗꯨ ꯑꯆꯠ ꯑꯋꯣꯡꯁꯤꯡꯅꯗꯤ ꯃꯤꯠ ꯅꯥꯕ ꯍꯥꯏꯕꯗꯨ ꯑꯣꯏꯔꯝꯃꯤ ꯑꯁꯨꯝꯅ ꯑꯅꯤꯗꯨ ꯅꯣꯡꯃꯒꯤ ꯁꯨꯝ ꯅꯛꯁꯤꯟꯅꯕ ꯍꯦꯜꯂꯝꯃꯤ ꯅꯨꯃꯤꯠ ꯈꯨꯗꯤꯡꯒꯤ ꯄꯣꯠꯐꯝꯗ ꯀꯔꯤꯗ ꯑꯆꯥ ꯑꯊꯛ ꯆꯥꯃꯤꯟꯅꯗꯨꯅ ꯂꯝꯕꯤ ꯂꯝꯖꯥꯎ ꯆꯠꯃꯤꯟꯅꯗꯨꯅ ꯃꯈꯣꯏ ꯑꯅꯤꯒꯤ ꯊꯣꯛꯄ ꯌꯥꯝ ꯅꯨꯡꯉꯥꯏꯅ ꯂꯩꯊꯣꯛꯂꯝꯃꯤ ꯑꯌꯨꯛꯀꯤ ꯃꯇꯝꯅꯤ ꯃꯥꯏꯃꯨ ꯃꯥꯒꯤ ꯅꯨꯄꯤ ꯏꯕꯦꯆꯥꯅ ꯏꯁꯧ ꯏꯔꯥꯡ ꯀꯟꯅ ꯇꯧꯔꯤ ꯍꯩ ꯅꯨꯄꯤ ꯅꯪꯕꯨ ꯏꯁꯧꯗꯣ ꯑꯝꯇ ꯂꯥꯡꯒꯅꯨ ꯀꯩꯗꯧꯔꯒꯦ ꯌꯨꯝꯒꯁꯤ ꯊꯥꯒꯠꯏ ꯍꯥꯏ ꯋꯥꯅꯤ ꯅꯪꯒꯤ ꯏꯁꯧꯗꯨꯅ ꯀꯔꯤ ꯅꯨꯄꯤꯅꯣ ꯃꯁꯤꯕꯣ ꯏꯁꯧ ꯑꯁꯨꯛ ꯀꯟꯕꯁꯤꯕꯣ ꯀꯔꯤꯗꯅꯣ ꯑꯩꯅ ꯏꯁꯧ ꯂꯥꯡꯉꯣꯏꯗꯧꯔꯤꯕꯁꯤꯕꯣ ꯀꯌꯥꯝꯗꯤ ꯀꯨꯏꯔꯦ ꯃꯈꯣꯏ ꯃꯄꯥꯅ ꯌꯨꯝꯁꯤꯗ ꯁꯦꯜꯁꯤ ꯀꯤꯃꯛ ꯄꯨꯁꯤꯜꯂꯛꯇ꯭ꯔꯤꯕꯁꯦ ꯅꯠꯇꯦ ꯃꯈꯣꯏ ꯃꯄꯥꯒꯤ ꯁꯦꯜꯁꯦ ꯀꯔꯥꯏꯗ ꯊꯝꯒꯦ ꯍꯥꯏꯕꯅꯤꯗ ꯏꯇꯥꯎ ꯆꯥꯎꯊꯣꯏꯒꯤ ꯃꯆꯥꯅꯨꯄꯤꯗꯣ ꯃꯁꯥ ꯉꯝꯗꯦ ꯍꯥꯏꯗꯅ ꯁꯦꯜꯗꯨ ꯃꯇꯝ ꯈꯔ ꯏꯇꯥꯎ ꯆꯥꯎꯊꯣꯏꯅ ꯁꯤꯖꯤꯟꯅꯒꯦ ꯍꯥꯏꯗꯅ ꯂꯧꯈꯤ ꯍꯥꯏꯕꯁꯤ ꯀꯌꯥꯔꯛ ꯍꯟꯅ ꯍꯥꯏꯌꯨ ꯍꯥꯏꯕꯅꯣ ꯑꯩꯕꯨ ꯍꯣ ꯆꯤꯟꯗꯣ ꯈꯤꯠ ꯊꯤꯕꯤꯔꯅꯨ ꯍꯧꯖꯤꯛ ꯋꯥꯏꯗꯅꯤ ꯑꯩꯅ ꯇꯥ ꯆꯥꯎꯊꯣꯏ ꯍꯣꯏꯗ ꯆꯠꯂꯨꯕꯗꯣ ꯃꯆꯥꯅꯨꯄꯤꯗꯣ ꯃꯣꯏꯒꯤ ꯁꯨꯃꯥꯡ ꯑꯄꯥꯛꯄꯗꯨꯗ ꯀꯣꯏꯆꯦꯟ ꯆꯦꯟꯗꯨꯅ ꯁꯥꯟꯅꯍꯧꯔꯤꯕ ꯁꯦꯡꯅ ꯍꯥꯏꯌꯨ ꯅꯨꯄꯥ ꯁꯦꯜꯗꯣ ꯀꯗꯥꯏꯗ ꯊꯝꯒꯦꯕ ꯑꯗꯨꯕꯨꯕ ꯏꯇꯥꯎ ꯆꯥꯎꯊꯣꯏꯅ ꯂꯧꯈꯤꯕꯗꯤ ꯀꯨꯏꯔꯦ ꯑꯩꯉꯣꯟꯗꯒꯤ ꯑꯗꯨꯅ ꯃꯆꯥꯅꯨꯄꯤꯗꯣ ꯅꯥꯕ ꯐꯗꯅ ꯁꯥꯟꯅꯔꯝ ꯑꯣꯏꯔꯝꯅꯤꯗ ꯅꯨꯄꯤ ꯇꯧꯔꯤꯁꯤ ꯌꯦꯡꯉꯨꯀꯣ ꯃꯆꯤꯟ ꯑꯁꯤ ꯌꯥꯝ ꯀꯥꯡ ꯅꯪ ꯀꯥꯡ ꯌꯥꯝ ꯊꯤꯕ ꯍꯥꯏꯕꯕꯨ ꯑꯣꯗꯥꯛ ꯑꯣꯟꯖꯤꯟ ꯁꯨꯝ ꯈꯨꯝꯕ ꯂꯩꯌꯦꯕꯁꯦ ꯅꯨꯄꯥ ꯅꯪ ꯉꯁꯤ ꯑꯩꯉꯣꯟꯗꯅꯦ ꯅꯆꯤꯟꯗꯣ ꯌꯥꯝꯅ ꯊꯤꯅꯤꯡꯕ꯭ꯔꯥ ꯍꯥꯏꯕꯕꯨꯅꯦ ꯅꯆꯤꯟꯗꯣ ꯅꯨꯡꯗ ꯊꯝꯃꯒ ꯅꯪ ꯁꯨꯗꯠꯄ ꯁꯣꯏꯔꯣꯏꯀꯣ ꯑꯁ ꯇꯥꯅꯤꯡꯗꯦꯀꯣ ꯃꯤꯅ ꯑꯁꯦꯡꯕ ꯍꯥꯏꯔꯒ ꯅꯪ ꯂꯩꯕ ꯁꯨꯝ ꯑꯣꯏꯗꯕ ꯉꯥꯡꯕ ꯇꯥꯍꯜꯂꯤꯕ ꯅꯠꯇ꯭ꯔꯣ ꯑꯗꯨꯒꯤ ꯁꯔꯨꯛ ꯆꯥꯛ ꯊꯣꯡꯁꯨ ꯆꯠꯂꯨ ꯑꯩ ꯀꯣꯅꯨꯡꯗ ꯉꯟꯅ ꯀꯥꯗꯣꯏꯅꯤ ꯊꯕꯛ ꯑꯔꯨꯕ ꯌꯥꯝ ꯂꯩꯍꯧꯏ ꯃꯁꯤꯒꯤ ꯍꯨꯀꯨꯝꯁꯦ ꯃꯤꯅ ꯍꯥꯏꯔꯤꯀꯥꯁꯦ ꯀꯔꯤꯝꯇ ꯃꯋꯥ ꯂꯧꯗꯕꯤꯗ ꯃꯥꯅ ꯊꯣꯛꯄ ꯑꯃ ꯑꯁꯨꯃꯥꯏꯅ ꯉꯥꯡ ꯁꯛꯄꯁꯤꯗꯅꯦꯕ ꯑꯩꯅꯅꯦ ꯑꯩ ꯏꯁꯦ ꯁꯨꯝ ꯍꯥꯏꯒꯠꯂꯤꯕꯁꯤ ꯑꯩꯅ ꯍꯣꯏꯅꯦ ꯑꯗꯨꯕꯨ ꯅꯪꯒꯤ ꯏꯗꯣ ꯍꯣꯔꯦꯟ ꯑꯩ ꯆꯠꯈ꯭ꯔꯒ ꯀꯣꯟꯅ ꯀꯥꯍꯧ ꯍꯧꯖꯤꯛꯀꯤꯗꯤ ꯆꯥꯛꯇꯣ ꯑꯝꯇ ꯍꯥꯟꯅ ꯊꯣꯡꯉꯨ ꯑꯩ ꯊꯦꯡꯉꯦꯕ
nupa nang ne nang ai bu sum saw lak hai bu ne nang go nang ak to nang lek thik sang he nang nupi nang su wa zaw ngang he wei pi I ba khu pi tu ga ngang lim wa zaw du ka wa zaw tu ne ni saw khre tori na sa ga sa na wa su khra ngang di phadong ni ko o ma khoi ba pan ai se ya bu se trabani na na si ai ni sa ka thong bri yeng ko sa ka sa ge sa re ge ra nang thok ba thabak sat pa sat ba ai kai khang di ai di ngasi gi nu bit ta di chak ta di thong roi ko thong roi hai bi si mai mu ma gi nu pi sang thrabada na sai khai khudei ma si tu te ye bi sial du lok thok tu na ma dom hai jai thong ning ga thogu thong ning jaga na tu kai no sak phi bi iroi manam nam mi nang na thong ma sai sang go sa da su yai kai ai gi di ai khoi ku sum ga kai thil da kai no ao thum chara ga lo kana de theng ki da ma iru seng lu za thok ta ga kusum unam sat pa na pharani som da su kusum nongma nongma gi sum honglak lam ni han da gi ke ba ma phi maro nan ma su hen da lai kusum moi gi ka du da satlam dai gi kan da loi si matang adu da manim ibe ma to mi sana sanglak tu na mawa nang sa taw ra bra hoi ma cha taw re adu di nang satlam dai si da ngang se babu ong ta pi tha amu se karai dai nu dai ma ai loi sin ba ga loi re da imana thok pa horen chabol la kai no khra kong pi tha o ai thenge ba adu bu di ai na dum pi thak taw lai re ada adu ngai ram di isu sia mabuk lam ba gi kap pa na loi ra ni koi roi ngak ta ni na sa sia mabuk am ta pi tha amu se askai dai no da phi nung si sin kho se ma loi ra ka si da angang do muk law ra ba di pakhong kham ji lak la ba di pharak tar ni ba ai imana dum taw bi ho Thawan su magi nupi ki mawong adu da nupi nang angang si salam da gi ngak tang lo di nang kai su siroi da si ba si da ba gi wa na ti ma khoi ta ai gi si theng le taw bu ni ima ga ma khoi ta ga na khari yeng bi ro ai chalage theng ori siam ko musi ngai ko ne nupi ni na ko ri ka se ta sin da sum sat ki wa ni ibungo yare se ma su ma thau sat ba theng nan taw ri oi rab ni phana theng la ba su masa se ngak lo bu di yai da na ba mase handak marak di mawong mai tong taw ra I ma se yare se nang su thabak sat pa do theng la ni loi sel lu ro ima awang thang gi na tai ma thui no hoi da ta sal lu ki ke angang se babu ong ta pi thau hai ru ki ke hui ma som dana kai thel gi pot pham amada ni mai mu amadi kusum makhoi ani do sak pot pham amada pham duna chak adu sari kai dawr ki ta da sak am ta sadra di ai noi ne loi sa lai ri kusum mi bema nang ta da di nang gi phachara ma saktam do yeng li ngai da sak sari hai bu kau thok lu ri da na ta da ne hek nang thorak pa si ma aseng mane ai na hari bi se asuk phajari bi nang na inak ta pham la ga bu ai na kari to bagi sa ka saru ni ke ta da karan do ki taw bi ra nu sak si do ma han yen jana sa bi ro aduga ai bu di ko na yeng gi su yengo hoi ni adu na pharatra phadoi ni sa si lu ta da sareng thong basinaga marol ma hauriba sumainaga cha da bu kui ba gira kaino otok na haukre sasilu nang no ok chipo hapan ki koi re da sumaina insang ahauba mathil tawduna ga sarak da ba yum da di angang wo nubi wo me ma sak sa pham thakpam ga khanglak tri ba se yam kui re ba nang nubi yar di ai gi di ti gi nang bu asum na nungai na thami ba ngam ni ni kuso ta da sima ko Numidang wairam gi matam ni Thawan yumda thabak halak pani Tomi sanana Ibungo nang halak labra Huima Adu di akong nakhut ka to hamdok luru Adu nang loy raga niya angang singa hek talaw Imasi sayeng ka sina pa na loy Isu singa sa ay da ki po ba da Kaino angang dubo imana dom law loy raba Kusum di kay do rigi Mana ngak loro di pa daw ni Maan di halak tri niya Kaino ay si mo Housi phau halak tri ba hoi nya kai do bu yaro bu khang di masu handak marak di man halak pa se hekta theng asuk theng le si phau ma di kai do le ri bo si phau matang adu du kusum do thongal adom da gi sang lai madu u da thawana kai nu pi nang ngasi di yam thengi na ngasi di ngan ta nek loi sin ba ya da da khara theng do khre mawa ngasi di ngasi oi re hayeng khai di khara ngan ni hek la oi mau si di Nasa pikpa siga ima si wabana loi ri Ima sibo aina theng haina theng bro matang ni yada na tawri bani hoi ni adu bo ba angang si sukap pa na yadre angang si hanong ta law si Ima
ꯑꯩ ꯍꯜꯂꯛꯄꯒꯤ ꯏꯁꯥꯁꯦ ꯌꯥꯝ ꯋꯥꯔꯤꯗ ꯑꯉꯥꯡ ꯑꯗꯨ ꯀꯣꯟꯅ ꯂꯧꯒꯦ ꯅꯪꯅ ꯐꯅ ꯋꯥꯔꯕꯁꯨ ꯑꯉꯥꯡꯁꯦ ꯉꯥꯏꯍꯥꯛꯇꯪꯗꯤ ꯅꯪ ꯂꯧꯕꯗ ꯀꯩꯁꯨ ꯁꯤꯔꯣꯏꯗꯅ ꯉꯁꯥꯏ ꯑꯌꯨꯛꯇꯒꯤꯅꯤ ꯑꯉꯥꯡꯁꯤꯅ ꯅꯪꯒ ꯈꯥꯏꯅꯔꯤꯕꯁꯦ ꯍꯣ ꯑꯗꯨ ꯕꯕꯥ ꯉꯁꯥꯏ ꯑꯌꯨꯛꯇꯒꯤꯅꯦ ꯑꯩꯅ ꯆꯠꯂꯨꯔꯤꯕꯁꯦ ꯊꯕꯛꯅꯤ ꯊꯕꯛ ꯑꯗꯨꯅ ꯑꯩꯁꯨ ꯋꯥꯏꯌꯦ ꯌꯥꯝ ꯋꯥꯔꯒꯅ ꯍꯌꯦꯡꯗꯒꯤ ꯆꯠꯂꯨꯔꯅꯨ ꯌꯨꯝꯗ ꯑꯉꯥꯡꯁꯤꯒ ꯑꯗꯨꯝ ꯂꯩꯃꯤꯟꯅꯧ ꯈꯔ ꯂꯩꯔꯒ ꯑꯉꯥꯡ ꯑꯁꯤ ꯆꯥꯎꯔꯒ ꯑꯃꯨꯛ ꯆꯠꯂꯨ ꯑꯦ ꯑꯩꯗꯤ ꯀꯩꯗꯧꯕꯒꯤ ꯆꯠꯂꯣꯏꯗꯧꯔꯤꯕ ꯅꯠꯇꯦ ꯀꯔꯤ ꯇꯧꯕꯒꯤꯅꯣ ꯑꯩꯅ ꯆꯠꯂꯣꯏꯗꯧꯔꯤꯕꯁꯤꯕꯣ ꯅꯪ ꯌꯥꯝꯅ ꯋꯥꯔꯦ ꯍꯥꯏꯗꯥꯏꯅꯦ ꯑꯗꯨꯅ ꯇꯣꯛꯑꯣ ꯌꯨꯝꯗ ꯂꯩꯔꯣ ꯍꯥꯏꯕꯅꯤ ꯀꯌꯥꯝꯗꯤ ꯀꯨꯏꯔꯦ ꯅꯪꯅ ꯑꯉꯥꯡꯁꯦ ꯁꯨꯝ ꯍꯨꯟꯗꯣꯛ ꯆꯠꯂꯤꯕꯁꯦ ꯑꯦ ꯑꯉꯥꯡꯁꯤ ꯃꯊꯟꯗ ꯍꯨꯟꯗꯣꯛꯑꯝꯕ꯭ꯔꯥ ꯍꯥꯏꯔꯤꯁꯤꯕꯣ ꯌꯨꯝꯁꯤꯗ ꯏꯃꯥ ꯃꯩ ꯆꯥꯎ ꯆꯥꯎ ꯂꯩꯍꯧꯔꯤꯕꯁꯤꯗꯤ ꯌꯨꯝꯗ ꯏꯃꯥꯅ ꯂꯩꯔꯁꯨ ꯏꯆꯥꯁꯤꯒꯤ ꯈ꯭ꯋꯥꯏꯗꯒꯤ ꯃꯔꯨꯗꯤ ꯃꯃꯥ ꯅꯪꯅꯤꯅꯦ ꯃꯃꯥ ꯅꯪꯅ ꯑꯁꯨꯛ ꯄꯤꯛꯂꯤꯕ ꯏꯆꯥꯁꯤ ꯁꯨꯝ ꯍꯨꯟꯗꯣꯛꯇꯅ ꯆꯠꯂꯕꯗꯤ ꯀꯃꯥꯏ ꯌꯥꯗꯧꯔꯤꯒꯦ ꯆꯞ ꯃꯥꯟꯅꯗ꯭ꯔꯣ ꯏꯃꯥꯅ ꯂꯧꯔꯁꯨ ꯑꯩꯅ ꯂꯧꯔꯁꯨ ꯃꯁꯤ ꯃꯤꯅ ꯍꯥꯏꯔꯤꯒꯁꯦ ꯀꯔꯤ ꯂꯩꯒꯦ ꯍꯥꯏꯗꯤ ꯃꯀꯣꯛꯁꯤꯗ ꯀꯔꯤꯝꯇ ꯈꯟꯕ ꯅꯠꯇꯦꯀꯣ ꯃꯁꯦ ꯃꯥꯅ ꯊꯣꯛꯄ ꯃꯆꯤꯜ ꯑꯁꯤ ꯁꯨꯝ ꯈꯨꯝꯗꯨꯅ ꯂꯩꯌꯦ ꯑꯁ ꯃꯈꯣꯏ ꯇꯥ ꯋꯥ ꯌꯥꯝꯅ ꯉꯥꯡꯅꯔꯒꯨꯝꯁꯤꯗ ꯑꯩ ꯌꯥꯝ ꯋꯥꯔꯤ ꯏꯁꯥꯁꯦ ꯑꯗꯨ ꯑꯣꯏꯔꯒꯅ ꯑꯩ ꯏꯆꯥꯁꯤ ꯂꯧꯔꯒꯦ ꯅꯪ ꯆꯥꯛ ꯏꯁꯤꯡ ꯊꯣꯡꯉꯨ ꯀꯗꯥꯏꯗꯒꯤ ꯆꯥꯛ ꯏꯁꯤꯡ ꯊꯣꯡꯕꯅꯣꯗ ꯏꯃꯥꯅ ꯑꯗꯨꯝ ꯊꯣꯡꯖꯔꯁꯅꯤ ꯑꯩꯒꯤ ꯆꯥꯛꯀꯗꯤꯅꯦ ꯍꯥꯞꯄꯤꯔꯨꯔꯅꯨ ꯏꯃꯥ ꯅꯨꯄꯤ ꯅꯪ ꯑꯩ ꯁꯨꯝ ꯁꯥꯎꯍꯜꯂꯛꯀꯅꯨꯀꯣ ꯅꯪ ꯂꯩꯅ ꯂꯩꯅ ꯏꯃꯥ ꯑꯁꯣꯟꯕꯤꯁꯤꯅ ꯆꯥꯛ ꯑꯃꯨꯛ ꯀꯃꯥꯏꯅ ꯊꯣꯡꯍꯟꯗꯧꯔꯤꯒꯦ ꯍꯥ ꯉꯁꯥꯏꯗꯒꯤ ꯑꯉꯥꯡꯁꯤꯁꯨ ꯏꯃꯥꯅ ꯂꯧꯔꯤꯅꯤ ꯀꯩꯅꯣ ꯃꯈꯣꯏ ꯇꯥꯅ ꯑꯩꯉꯣꯟꯗ ꯃꯅꯤꯡ ꯃꯥꯡ ꯊꯠꯇꯅ ꯁꯨꯝ ꯉꯥꯡꯉꯤꯗꯨꯕꯣ ꯏꯃꯥꯁꯤꯕꯨ ꯀꯌꯥꯝ ꯑꯍꯜ ꯑꯣꯏꯔꯒꯦ ꯏꯃꯥꯅ ꯑꯗꯨꯝ ꯇꯧꯖꯔꯅꯤ ꯑꯩꯗꯤ ꯉꯥꯏꯍꯥꯛꯇ ꯇꯨꯝꯃꯨꯈꯤꯒꯦ ꯑꯁꯤ ꯍꯥꯏꯗꯨꯅ ꯀꯨꯁꯨꯝ ꯃꯣꯏꯒꯤ ꯀꯥꯗ ꯆꯪꯈ꯭ꯔꯤꯕ ꯃꯥꯒꯤ ꯅꯨꯄꯤꯗ ꯍꯦ ꯅꯪ ꯉꯥꯏꯈꯣ ꯍꯥꯏꯔꯤꯕꯁꯤ ꯇꯥꯕ꯭ꯔꯥ ꯑꯉꯥꯡꯁꯤ ꯂꯧꯒꯦ ꯍꯥꯏꯕ꯭ꯔꯥ ꯅꯠꯇ꯭ꯔꯒ ꯆꯥꯛ ꯊꯣꯡꯒꯦ ꯍꯥꯏꯕ꯭ꯔꯥ ꯑꯃ ꯇꯧꯔꯨ ꯂꯥꯎ ꯀꯨꯁꯨꯝ ꯃꯥꯒꯤ ꯅꯨꯄꯥꯅ ꯍꯥꯏꯔꯤꯒ ꯑꯗꯨ ꯇꯥꯕ ꯅꯠꯇꯦ ꯃꯥꯅ ꯊꯣꯛꯄ ꯑꯃ ꯇꯧꯗꯨꯅ ꯂꯩ ꯑꯁꯨꯝꯅ ꯃꯣꯏꯒꯤ ꯏꯃꯨꯡꯁꯤ ꯀꯨꯁꯨꯝꯒꯤ ꯍꯣꯡꯂꯛꯂꯤꯕ ꯃꯑꯣꯡ ꯃꯇꯧ ꯑꯁꯤꯗ ꯊꯋꯥꯟꯒ ꯌꯥꯝꯅ ꯇꯣꯏꯅ ꯈꯠꯅ ꯆꯩꯅꯔꯝꯃꯤ ꯀꯨꯁꯨꯝꯁꯨ ꯅꯨꯃꯤꯠ ꯈꯨꯗꯤꯡ ꯃꯥꯏꯃꯨꯒ ꯄꯥꯗꯅ ꯆꯠꯂꯝꯃꯤ ꯃꯁꯤꯒꯤ ꯅꯨꯡꯉꯥꯏꯕꯗ ꯃꯥꯒꯤ ꯋꯥꯈꯜꯗ ꯃꯍꯥꯛꯁꯤ ꯃꯁꯥ ꯃꯋꯥ ꯂꯩꯔꯤ ꯍꯥꯏꯕꯒ ꯀꯧꯁꯤꯜꯂꯛꯂꯤ ꯃꯁꯥꯒ ꯍꯟꯅ ꯌꯦꯡꯅꯤ ꯍꯥꯏꯕ ꯈꯪꯗ꯭ꯔꯤ ꯅꯣꯡꯃꯁꯨ ꯀꯨꯁꯨꯝꯅ ꯃꯃꯥꯏ ꯃꯃꯤꯠꯇꯨ ꯑꯔꯩꯕ ꯃꯈꯩ ꯀꯦꯁꯤꯟꯗꯨꯅ ꯃꯐꯤ ꯅꯥꯟꯅ ꯁꯦꯠꯂꯒ ꯂꯝꯕꯤꯗ ꯊꯦꯛꯇꯅ ꯆꯠꯂꯤꯕꯗꯨ ꯎꯕꯗ ꯂꯩꯀꯥꯏꯒꯤ ꯃꯤꯁꯤꯡꯅ ꯎꯕꯗ ꯑꯁꯨꯝꯅ ꯍꯥꯏꯅꯔꯤ ꯁꯅꯥꯔꯩ ꯑꯁꯤꯗ ꯊꯦꯛꯇꯨꯅ ꯃꯥꯒꯤ ꯀꯨꯁꯨꯝ ꯍꯥꯏꯕꯤꯁꯤꯗ ꯆꯠꯂꯤꯕꯁꯦ ꯑꯝꯇ ꯌꯦꯡꯉꯨꯅꯦ ꯍꯣꯏꯅꯦ ꯇꯧꯔꯤꯁꯤ ꯌꯦꯡꯉꯨꯅꯦ ꯃꯃꯥꯏ ꯃꯃꯤꯠꯀꯥꯁꯤꯗ ꯑꯔꯩꯕ ꯃꯈꯩ ꯌꯦꯛꯁꯤꯟ ꯇꯩꯁꯤꯜ ꯂꯦꯔꯒ ꯇꯧꯔꯤꯁꯤ ꯌꯦꯡꯉꯨꯅꯦ ꯃꯁꯤ ꯍꯟꯗꯛꯇꯤ ꯃꯤꯅ ꯀꯔꯤꯅꯣ ꯌꯥꯝ ꯍꯥꯏꯅꯩꯀꯣ ꯀꯔꯤ ꯍꯥꯏꯅꯔꯤꯅꯣ ꯃꯥꯟꯕꯤ ꯇꯝꯃꯨꯃꯤ ꯅꯪꯕꯨ ꯇꯥꯒꯦ ꯅꯨꯄꯥꯒ ꯀꯣꯏ ꯍꯥꯏꯕ ꯀꯔꯤꯅꯣ ꯌꯥꯝ ꯍꯥꯏꯅꯩꯅꯦ ꯃꯁꯦ ꯀꯣꯏꯔꯝꯅꯤ ꯁꯣꯏꯗꯅ ꯀꯣꯏꯔꯝꯅꯤ ꯃꯁꯤ ꯃꯧ ꯃꯥꯅ ꯀꯦꯔꯤꯕ ꯈꯨꯀꯦ ꯆꯥꯀꯦꯁꯤ ꯎꯔꯦꯗꯅ ꯃꯌꯥꯝꯗꯒꯤ ꯍꯦꯟꯗꯣꯛ ꯄꯥꯊꯣꯛꯄ ꯑꯃ ꯌꯥꯎꯔꯤꯌꯦ ꯃꯥꯒꯤ ꯃꯁꯥꯁꯤꯗ ꯃꯁꯤ ꯍꯥꯟꯅꯗꯤ ꯑꯁꯨꯃꯥꯏꯅꯗꯤ ꯀꯩꯁꯨ ꯇꯧꯔꯝꯗꯕꯅꯤꯅꯦ ꯑꯩꯗꯤ ꯅꯣꯏꯒꯤ ꯊꯋꯥꯟ ꯑꯗꯨꯒꯤ ꯈꯟꯕꯗꯅꯦ ꯌꯥꯝ ꯅꯨꯡꯉꯥꯏꯇꯦꯕꯣ ꯊꯋꯥꯟꯗꯨꯕꯨ ꯃꯥꯒꯤ ꯅꯨꯄꯤꯁꯦ ꯈꯔ ꯋꯥꯔꯛꯄ ꯀꯩꯗꯧꯖꯥꯠ ꯑꯁꯨꯝꯅ ꯅꯨꯄꯤ ꯃꯥꯅ ꯊꯥꯗꯣꯛꯑꯗꯤ ꯌꯥꯔꯔꯣꯏꯅꯦ ꯑꯁ ꯈꯪꯗ꯭ꯔꯦꯗ ꯃꯣꯏꯒꯤ ꯋꯥꯔꯤꯁꯤ ꯅꯣꯏ ꯑꯩꯈꯣꯏꯗꯤ ꯆꯥꯛ ꯉꯟꯇꯥ ꯆꯥꯊꯣꯛꯂꯒ ꯂꯩꯀꯥꯏꯗ ꯀꯅꯥꯅ ꯀꯔꯤ ꯇꯧꯕ ꯍꯥꯏꯗꯅ ꯌꯦꯡ ꯂꯩ ꯇꯥꯕꯅꯤ ꯑꯁꯨꯝꯅ ꯀꯨꯁꯨꯝꯒꯤ ꯃꯑꯣꯡ ꯃꯇꯧꯁꯤꯗꯁꯨ ꯂꯩꯀꯥꯏꯒꯤ ꯃꯤꯅ ꯀꯔꯤꯅꯣ ꯌꯥꯝꯅ ꯉꯥꯡꯅꯔꯝꯃꯤ ꯑꯌꯨꯛꯀꯤ ꯃꯇꯝꯅꯤ ꯉꯁꯤꯁꯨ ꯀꯨꯁꯨꯝ ꯑꯃꯗꯤ ꯊꯋꯥꯟ ꯌꯥꯝꯅ ꯊꯤꯅ ꯈꯠꯅꯔꯝꯃꯤ ꯍꯦ ꯅꯪ ꯉꯥꯏꯈꯣ ꯑꯩꯅ ꯆꯠꯄ ꯌꯥꯔꯣꯏꯗꯤ ꯌꯥꯔꯣꯏ ꯍꯥꯏꯔꯤꯕꯁꯤ ꯆꯠꯈꯤꯕ ꯌꯥꯔꯣꯏꯕꯅ ꯀꯩꯗꯧꯕꯒꯤꯅꯣ ꯑꯩꯅ ꯆꯠꯂꯣꯏꯗꯧꯔꯤꯕꯁꯤꯕꯣ ꯃꯗꯨ ꯅꯪ ꯅꯁꯥꯅ ꯈꯪꯖꯗ꯭ꯔꯣ ꯑꯩꯅ ꯀꯔꯤ ꯇꯧꯗꯅ ꯑꯩ ꯏꯁꯥꯅ ꯈꯪꯖꯗꯣꯏꯕ मधु नसाना खंगजद्रबनिना नंग चतप यारोय हारिबसि तानिंगदेना मखोय ता मिने थबै खंग चलम खोलम दाइसिदा खनबदा खिथाव बिरानुदा करिगि खनबाव आइने चतप यारोय हारिबदि यारोय हारिबसि आइना नंग सुम नुसिदना खा सिक्तुना खांगबनिको मसिगि खुदोंग साब लौरगा नंग एंगोदा सुम हेंजलकनो हारिबसि नंग कामदि याम हेलबनि हारिबसि आइना करि का हेनबा थबक तौखरगे हाइसिबो हे नंगना तौबा थबकपो आइना करिगि खंगलमनोय हाइगे नुमित खुदिंगी नुइगी पुंगेबा माइमु हाइब्रा कै मदुगा पापा दम नंग कोइसत चतन लेरिबदो आइ खंगलमोय हाइना खन कुसुम मागी नुपाना असेंग हाइरकपदुदा मा स्वाइ लाव अदु मासु माना ngamnabadum masiladu khumlei ho adudi mi isam samna thabaki satminaba khanglabra noi mapan thoktaba sakhottaba gi haunabi mi musumna khanmagamdabado khitawbira no taningre karibna hojigido aungta khairau asi aiduna kusumgi mamai aduda kupawna thazili na khangra kari mapan thoktaba gi haunabi nasa nawa leiraba mau nangna
nupaduga paraga koisa statuna yumsida thengna hanjilaklaga karamba mina chumna khanba ngamdoisibo oh aigi maisidaga khupakna kheta tharabako khupakna thabna nate aina pamdaba thabakto sum taraklabadi nang napam yonaba nang aksam du pairaga ilakpasu yai habasimadi nang kaunta faina oh nupa oibana khoigi na puksi ase atumna taw oireko bibo tawning matamda lawba aduga hausikna haibo ingak sabsi paiduna ipamdi ingani hai madu nang na kari tawbai na haibado nangi nakok tu khanba khandaba tahanwai makhoi tana ibu kari hairaga lawbi kige aina pamjaba jagoi seise luhongla matungda adam tawangani haini ipamda haikibuna natro aduga hausikna kari gi pamdi to hairibano hoi ai haike adubu nangna thamoi sengna nangi kalado tawbo oirabadi ai punsi supa nangi apamdo tawonge khalamani adubu nangi kaladugi marumda nangdi itak irangda tawduna nasa khaki nugaina ba tawraklabani makha tana nangi jagoi seito tawbo yaroi hairibasini aiga aigi tawkhini kari tokpa aigi tawkhini hairibasini simu phagiro adu oiraga yumsi leiraga tawdi ya naningdu yam tawninglaga karai du leiraga tawu aigi yumsi dadi mau ma oibagi research taloi do oiragadi makha tana yumsida leiba yar leiroi kaidobagi nangina yumsida aina leiruni haibage namuksila adu pikpa kasaidagi masa mamawna wa kana ngangnaribdu tabada tobi sanana ibungo noibu kaidonarage wadu tapna irenjana ngangnawnya mawa nangsu nangi nupaduna saurabadi nangsunya nasilado sumkhumuranu tomi leiro kaidogya toibu lekai mamangsida kariyamta ikaibuga khangdrabrai mi noibo handosi imasu kasai kai nasa nupana ingonda khupana thabadana kai soidraga hojikta phabi sadana soidane khanaba khamdokpaga sabirano kari no mong nangna nganglibado ibungo karigino nangni mauda khupana thai hairibado asiyare taningje soida phabiga musabirano handose sakke karaidano nangna musakke tawribadu bo haimau ngai khunni nangbo ima khamunu mana satningu phamda adum chasakisa pase maning tamba yam pamima kusumna mane boin khairamduna yumadudagi sauna thoklai aduga maimuga unarame kaidorake kusum kasidi nang duk sauribudu hikogi kusumda kanana kaidorake tada ai yumda aigi nupaga yam tina khatnarga thoklibani aigi se kari maramgi khatnaribu nangti ho aise makhata na jagoi sei tawba yaroi hairi kari tawbagi yaroi dori sibo mina tawningi haidana pangtaw tawba yabra harisibo aduni tata ira nangi nupadudi angawbanida asukluba sinpham asibu mana pamdi to tawba yaroi gaini hekta tokpa yabadawna khangde ta ai khoidause sawningi hairibasi magi wakhalduda aise yumadugi manungna som damjilaga thamba pabam yawriba adugi bukari kaisu khalunuse mana dumna hairaga nangne de toktung nati aduni aina khalibasi asukwana pikningaidagi imai pana sial tingkai siyawna bhotnaraklaga lama khangsida kamaina toktoi nangi nupa kunung subadu na ngang mga bugay mawalaw adugi saruk aiga nungay ba wari dum sasise ado madi nupa nina magi mayugta tabak tawi haidana ay bubu yumdu lehendradi kamdaw ba kusum nang karisu nungay daba kanzilunuse mana nang yumdu lehendragana ikoy dat nungay na nang natawning du taw sitning satning ba naning tawna leiraga loy kusum kumdi tuminalay may munawa makamugtay adugi saruk nang tadana nangna nungai jibuwado nungai hanba ngamnaba posak ama pure yengero ha kari posak no hai sibu tada asi haiduna yu angang ba yawba patra ma puthore sidi yu na trotada mani masibu ek taklaba nangna warabu wakhalga loi pharado nungai ba sangsara madan puduisi asengmuro tada asengmani ne ado haibo asi thakpa ngamgadro kari tobagi ngamoidoribano ai leibasidi aina takpiraga loire kai asumna anido kamna yudu thakmina du leirami yugini sa aduna helabada makhoi ani kanano karino haiba wakhal amada tada moigi nungaiba sangsar amada leirami somdana numidang asuk thenglabasi phauba kusumna halaktrabada tobi sanana phanadi thenglina tawrise hausi phau halakte ibungo nangbo aswai phaudangdi thoklaga abda yengu sone ima aibu karaida thoklaga yenglugadoribasibo ngasaidigi thoktana kanadana hangba yab hanguridana iso karaida nonya aso thenglabasida mau nangna leiribudubo
Khara ngang saibagibu yumda hekta hansilaktaba ngameba. Yumsida masa pikpu ma lehori haibase mabu ningsingdrabra haiwanida. Ima, potharu. Ma halakki hairabadi ngasai na halakpa yare. Hausikfau halaktribasinadi mapamdaga chatlambasu yai. Ai hayeng nganta satuna moirom thanglurake. Phana ngairabasu kusumdi ahing aduma halakkhidre. Asumna ahingduma haukhre. Somdana kusum yugi mayaiduda makok sikpana haigatpa phau ngamlamde. Adubu ma tapna haugalai. Mana haugalakpada lairamliba phibamdu ubada ma koksaubi kai. Kai torami matawsine. Pambasida aibu karamnano. Kaino aibu asi haiduna ngarang thokibasingdu tapna ningsinglai. Madubu ningsinglubada ma akiba poi kusum wakhalna mangduna tumina phamduna leiri. Matang aduda maimusu haugalakduna. Kaidorugi kusum nangna tumin phamduna leiridi. Tada karino taramliba matawsibo. Masi pumdamakse nangna sana yana tawkiba ngakta natro. Isa iwa lairabi aina asuk hanggoy tukatsaraba lamchat asibo. Aibu kay manglat aibagla siba hungaribra aibo. Kusum nang kaysu khaluranu se masi pumdamakse laibagta tamlamani haina khandok nasi. Tada Pibamsida aina matau karamna yumdan jindoino. Aibo aigi nupaduna aibo lausinbigidro. Numit asida kusum maimugi matung induna chatlami. Sumdasu kusum maimuda sienkhre haiba paudu tare. Madu tabda thawat wakhal yam nungaitana manggolgi ukhungten aduda phamduna leiri. Phasu phatkidreda ko mau nangse. Nasana wa leiraba nangna atopa nupagi matung induna hek chatpa ngameba. Othoknasu wakhal yaukidreda ko nangse. Ima magi wa amukha neibusida pusilatlano. Masana nungaini haidan sasakiba maphambaduda adum leizarasano. Masu magaiga punsigi mari tapnaba haido oirabani. Imasu khangdre tawrise kariba haidoino. Masa pikpasibu karim thek nungsiba phawdra khangdene. Kansu kalida ko magi thamoido. Isagi wadi ma yaudrabasu isa miyoi labadum yokpa ngamni. Isagidi mapa yemi sausawna leiribasidi. Asumna matamadi asum hauki. Konungdasu makhoigi hangoi tukatsaraba lamchat aduna maram oiduna makhoibu tanthoklatlammi. Hausikti maimusu kananasu nekpiramte. Sel thokpagi lambi mana leitrabada pumnamak ahongbu oirami. Yum maduda ibesana otpada kusum leifam safam khanglamte. Ngayaki nungaiba pamlubu kusum magi asengba masa mawasu mirairubada kaina thangda maimugi yum aduda minai amagum leikhi. Maimusu magi maramchat aduna man hek poksaba masana mabusu thawai usittana tawbirami. Yum aduda ngak leitana khatna saina tawbana matam pumbada mahilangduna leirami. Hausiktada maimu mana tawkibasing mabungning warakpa ngamdabagini khalubada ningamdaba oiduna wana lenki.